ꯍꯥꯏ ꯃꯌꯥꯝ, ꯑꯩꯈꯣꯏ ꯁꯣꯔꯥꯠ ꯑꯃ ꯆꯠꯂꯨꯒꯦ꯫ ꯑꯩꯈꯣꯏ ꯅꯨꯄꯥꯒꯤ ꯃꯥꯒꯤ ꯃꯅꯦꯒꯤ, ꯃꯥꯏ ꯃꯥꯃꯣꯟ ꯃꯣꯏꯒꯤ ꯁꯣꯔꯥꯠ ꯇꯥꯔꯦ ꯉꯁꯤ꯫ ꯁꯣꯔꯥꯠ ꯆꯠꯂꯨꯒꯦ꯫ ꯑꯗꯣ ꯆꯠꯂꯒ ꯌꯦꯡꯕ ꯚꯤꯗꯤꯑꯣ ꯇꯧꯔꯛꯑꯗꯤ ꯌꯦꯡꯍꯜꯂꯛꯀꯦ, ꯇꯧꯔꯛꯇ꯭ꯔꯗꯤ ꯌꯦꯡꯍꯜꯂꯔꯣꯏꯒꯦ꯫ ꯀꯥꯏ ꯆꯠꯇꯣꯏꯅꯣ ꯍꯥꯏꯔꯣ꯫ ꯁꯣꯔꯥꯠ ꯆꯠꯇꯣꯏꯅꯤ ꯍꯥꯏꯔꯣꯅꯦ꯫ ꯍꯥꯏ ꯃꯌꯥꯝ, ꯑꯩꯈꯣꯏ ꯁꯣꯔꯥꯠ ꯆꯠꯂꯨꯒꯦ꯫ ꯐꯖꯅ ꯍꯥꯏꯔꯣ, ꯐꯖꯅ꯫ ꯐꯖꯅ ꯍꯥꯏꯔꯣ꯫ ꯍꯥꯏ ꯃꯌꯥꯝ, ꯑꯩꯈꯣꯏ ꯁꯣꯔꯥꯠ ꯆꯠꯂꯨꯒꯦ ꯍꯥꯏꯔꯣ꯫ ꯍꯥꯏ꯫ ꯁꯦ ꯑꯩꯈꯣꯏ ꯏꯆꯦꯌꯥꯝꯅꯤ, ꯏꯆꯦꯌꯥꯝꯒꯤ ꯃꯧ꯫ ꯁꯤꯅ ꯈꯨꯁꯤ꯫ ꯑꯗꯩ ꯁꯤꯅ ꯑꯩꯈꯣꯏ ꯏꯆꯦꯌꯥꯝꯒꯤ ꯃꯃꯧ ꯅꯨꯄꯤ꯫ ꯍꯥꯏ ꯇꯔꯥ꯫ ꯆꯥꯕ꯭ꯔꯣꯅꯦ, ꯆꯥꯕ꯭ꯔꯣ? ꯔꯟꯖꯤꯇꯥ꯫ ꯑꯩꯈꯣꯏ ꯏꯇꯥꯒ ꯐꯪꯅꯔꯦ꯫ ꯏꯇꯥ ꯈꯨꯔꯨꯝꯖꯔꯤ꯫ ꯈꯨꯔꯨꯝꯖꯔꯤ ꯍꯥꯟꯅꯩ ꯗꯨꯀꯥꯟꯗꯣ ꯀꯥꯎꯈ꯭ꯔꯕꯣ? ꯈꯨꯖꯥꯏꯒꯤꯗꯣ꯫ ꯈꯨꯔꯨꯝꯖꯔꯤ ꯏꯅꯝꯃ꯫ ꯑꯦꯛꯖꯥꯝ ꯐꯖꯩꯅꯦ꯫ ꯁꯨꯛ ꯐꯖꯕꯁꯤꯕꯨ ꯅꯝꯗꯅ ꯊꯥꯡꯒꯠꯇꯅ, ꯏꯁ, ꯁꯣꯁꯤꯌꯦꯜ ꯃꯦꯗꯤꯌꯥꯗ ꯎꯠ ꯇꯥꯕꯅꯤꯅꯦ꯫ ꯐꯖ ꯐꯖꯕ ꯃꯤꯁꯤꯡꯁꯦ꯫ ꯐꯖꯗ꯭ꯔꯗꯤ? ꯑꯩꯈꯣꯏ ꯁꯣꯔꯥꯠꯇ ꯂꯥꯛꯏ꯫ ꯁꯣꯔꯥꯠ ꯃꯐꯝꯗꯗꯤ ꯎꯠꯂꯛꯇꯔꯦ, ꯏꯀꯥꯏꯔꯦꯀꯣ꯫ ꯁꯣꯔꯥꯠ ꯃꯐꯝꯗꯗꯤ ꯎꯠꯄ ꯉꯝꯃꯛꯇꯔꯦ꯫ ꯀꯩꯒꯤꯅꯣ ꯍꯥꯏꯕꯗ ꯁꯣꯔꯥꯠ ꯃꯐꯝꯗ, ꯁꯣꯔꯥꯠꯇ ꯅꯝꯃꯨꯔꯗꯤ ꯃꯤ ꯃꯌꯥꯝꯅ ꯑꯩꯈꯣꯏꯗ ꯍꯥꯏꯔꯛꯑꯅꯤ, ꯚꯤꯗꯤꯑꯣ ꯅꯝ ꯂꯥꯛꯑꯦ ꯍꯥꯏꯔꯛꯑꯅꯤ꯫ ꯑꯗꯨꯅ ꯏꯀꯥꯏꯅ ꯏꯃꯨꯡꯗ ꯑꯩꯈꯣꯏ ꯅꯝꯃꯤ꯫ ꯑꯣ, ꯑꯩꯈꯣꯏ ꯅꯨꯄꯥꯒꯤ ꯃꯅꯦꯒꯤ, ꯑꯩꯈꯣꯏ ꯃꯥꯃꯣꯅꯤ꯫ ꯃꯃꯤꯡ ꯀꯩ ꯀꯧꯒꯦ? ꯀꯣꯂꯥ꯫ ꯀꯣꯂꯥꯏ ꯃꯋꯥ꯫ ꯃꯃꯥ, ꯅꯪ ꯌꯥꯎꯈꯔꯦ? ꯌꯥꯎꯗꯦ꯫ ꯑꯉꯥꯡꯁꯤꯡ ꯃꯌꯥꯝ ꯆꯥꯛ ꯆꯥꯔꯤ ꯑꯗꯨ꯫ ꯁꯣꯝꯗ ꯖꯒꯥꯁꯦ ꯂꯩꯇꯅ, ꯆꯟꯗꯅ ꯑꯉꯥꯡꯁꯤꯡ ꯃꯌꯥꯝ ꯆꯥꯛ ꯆꯥꯔꯤ꯫ ꯆꯥꯛꯀ ꯊꯣꯡꯉꯒ ꯆꯠꯄꯗꯣ ꯁꯤꯡꯖꯨ ꯕꯒꯥꯏ ꯀꯄꯥꯏꯅ ꯆꯠꯄꯗꯣ꯫ ꯃꯈꯥꯗꯣ꯫ ꯀꯩꯅꯣꯝ ꯀꯧꯕꯅꯤꯅꯦ꯫ ꯀꯩꯅꯣꯝ ꯊꯣꯛꯂꯛꯑꯦꯕ, ꯒꯥꯔꯤ ꯄꯨꯊꯣꯛꯑꯦ꯫ ꯑꯩꯈꯣꯏ ꯏꯆꯦ ꯍꯣꯏ ꯃꯥꯒꯔꯣ? ꯃꯥꯒ ꯅꯠꯇꯦ꯫ ꯑꯦ, ꯄꯨꯂꯤꯁꯇꯨꯒꯤ ꯃꯌꯥꯝꯕꯗꯣ꯫ ꯄꯨꯂꯤꯁꯇꯨꯒꯤ ꯃꯆꯥ, ꯑꯁꯤꯒꯤ ꯂꯩꯔꯤꯕ ꯄꯨꯂꯤꯁꯇꯨꯒꯤ ꯃꯆꯥ꯫ ꯊꯥꯀꯨꯇꯣꯟ, ꯊꯥꯀꯨꯇꯣꯟꯅꯦ꯫ ꯊꯥꯀꯨꯇꯣꯟ꯫ ꯊꯥꯀꯨꯇꯣꯟ ꯍꯥꯏꯔ? ꯃꯃꯤꯡ ꯀꯔꯤ ꯀꯧꯒꯦ? ꯊꯥꯀꯨꯇꯣꯟ ꯍꯥꯏꯔꯣ? ꯂꯣꯏ ꯁꯦꯡꯅ ꯂꯥꯛꯇꯣꯏꯅꯦ꯫ ꯊꯥꯀꯨꯇꯣꯟ꯫ ꯊꯥꯀꯨꯇꯣꯟ ꯄꯨꯔꯛꯑꯦ꯫ ꯑꯦ, ꯕꯥꯕꯨ ꯍꯥꯏꯕ꯭ꯔꯥ ꯀꯩꯅꯣꯝ ꯀꯧꯕ꯫ ꯁꯦ, ꯑꯩꯈꯣꯏ ꯏꯅꯝꯃ ꯍꯣꯏ ꯂꯥꯛꯏ꯫ ꯑꯩꯈꯣꯏ ꯅꯨꯄꯥꯒꯤ ꯃꯆꯦ ꯑꯍꯟꯁꯤꯅ, ꯑꯗꯩꯗꯤ ꯁꯤꯁꯤꯅ ꯑꯇꯣꯝꯕꯤ, ꯁꯤꯅ ꯑꯩꯒꯥꯅꯤ, ꯁꯤ ꯖꯨꯒꯤꯖꯥꯟꯅꯤ꯫ ꯁꯤ ꯏꯅꯝꯃꯁꯤꯁꯨ ꯖꯨꯒꯤꯖꯥꯟꯗ ꯃꯥ ꯌꯨꯝ ꯄꯥꯜꯂꯤ꯫ ꯑꯗꯩ ꯏꯅꯝꯃꯁꯤꯅ ꯑꯝꯇꯣꯂꯥꯗ ꯑꯥꯗ ꯐꯝꯃꯤꯁꯦ ꯑꯩꯒꯥꯁꯤꯒꯤ ꯃꯅꯥꯛꯇ꯫ ꯁꯦ ꯑꯩꯈꯣꯏ ꯃꯌꯥꯝ ꯂꯥꯛꯏꯅꯦꯁꯦ꯫ ꯆꯦꯃꯟꯅꯤꯁꯦ꯫ ꯆꯦꯃꯟ꯫ ꯆꯦꯃꯟ꯫ ꯑꯩꯈꯣꯏ ꯆꯦꯃꯟ ꯎꯏꯈꯔꯦ꯫ ꯑꯣ, ꯑꯩ ꯈꯪꯗꯦ꯫ ꯅꯍꯥꯟ ꯍꯥꯏ꯫ ꯃꯥꯒꯤ ꯇꯧꯔꯤ꯫ ꯁꯤꯅ ꯑꯩꯈꯣꯏ ꯏꯀꯨꯕꯣꯛꯀꯤꯅꯦ, ꯃꯆꯦꯒꯤ ꯃꯆꯥꯅꯨꯄꯤ꯫ ꯏꯀꯨꯕꯣꯛꯀꯤ ꯃꯆꯥꯅꯨꯄꯤꯒꯤ ꯃꯆꯥꯅꯨꯄꯤ꯫ ꯁꯤꯅ ꯒꯣꯆꯣꯔꯥꯗꯩ ꯂꯥꯛꯏꯅꯤ꯫ ꯈ꯭ꯋꯥꯏꯅ ꯃꯌꯥꯝꯅ ꯉꯥꯡꯅꯕ ꯋꯥꯍꯩꯗꯣ ꯑꯗꯨꯅꯤ, ꯑꯗꯨꯃꯥꯏꯅ ꯉꯥꯡꯉꯁꯨꯅꯦ, ꯇꯥꯟꯅꯔꯒ ꯊꯣꯛꯇꯣꯏꯅꯤ꯫ ꯋꯥꯔꯤ ꯏꯀꯨꯕꯣꯛꯀꯤ ꯃꯆꯥꯅꯨꯄꯤꯒꯤ ꯃꯃꯧ꯫ ꯇꯥꯟꯅꯔꯒ ꯀꯣꯟꯅꯗ꯭ꯔꯤ, ꯇꯥꯟꯅꯗ꯭ꯔꯤ꯫ ꯃꯥ ꯑꯗꯨꯅꯤ꯫ ꯑꯇꯣꯝꯕꯤꯔꯥ? ꯑꯇꯣꯝꯕꯤꯅꯤ, ꯂꯥꯛꯏꯅꯦ꯫ ꯁꯣꯔꯥꯠ ꯂꯥꯛꯄꯗꯤ ꯑꯩꯈꯣꯏꯗ ꯆꯪꯉꯛꯏꯅꯤ꯫ ꯃꯌꯥꯝ ꯁꯔꯕꯨꯠ ꯊꯛꯅꯔꯤ꯫ ꯁꯤꯁꯤꯅ ꯍꯅꯨꯕꯤ, ꯑꯩꯈꯣꯏ ꯁ꯭ꯋꯥꯏꯒꯤ ꯍꯅꯨꯕꯤꯅꯤꯁꯦ꯫ ꯁꯥꯀꯠꯄꯪꯒꯤ ꯍꯅꯨꯕꯤ꯫ ꯑꯩꯈꯣꯏ ꯏꯅꯦꯝꯕꯣꯛ, ꯏꯅꯦꯝꯕꯣꯛ꯫ ꯅꯈꯣꯏ ꯀꯩꯗꯧꯔꯤꯅꯣ? ꯀꯂꯔ ꯆꯠꯇ꯭ꯔꯣꯕ, ꯂꯩꯔꯣꯏꯗ꯭ꯔꯣ? ꯀꯔꯤꯅꯣ ꯅꯪꯅ ꯇꯧꯔꯤꯗꯨꯅ? ꯀꯅꯥꯗ ꯊꯥꯔꯤꯕ? ꯑꯩꯅ ꯊꯥꯡꯒꯠꯇꯣꯏꯅꯤ꯫ ꯁꯤꯁꯨ ꯐꯥꯡꯉꯦ, ꯏꯅꯝꯃ ꯃꯌꯥꯝꯁꯦ꯫ ꯑꯣ, ꯕꯦꯁꯤꯅ ꯇꯧꯕ ꯑꯗꯨꯃꯥꯏꯅ꯫ ꯏꯁ, ꯃꯅꯦ ꯆꯧꯕꯤꯅ ꯈꯥꯝꯃꯤꯅꯦ꯫ ꯃꯅꯦ ꯆꯧꯕꯤ, ꯃꯅꯦ ꯇꯣꯟꯁꯦ ꯉꯔꯥꯡꯗꯩ ꯈꯥꯝꯃꯤꯅꯦ꯫ ꯂꯩꯔꯨ, ꯂꯩꯔꯨ꯫ ꯍꯥꯏꯈ꯭ꯔꯣꯅꯦ꯫ ꯅꯪ ꯁꯤ ꯄꯨꯟꯅ ꯂꯣꯏꯅ? ꯁꯤꯝꯇꯪ꯫ ꯍꯥꯏ ꯇꯧꯔꯣ꯫ ꯍꯥꯏ ꯃꯌꯥꯝ ꯍꯥꯏ ꯇꯧꯔꯣ꯫ ꯑꯩ ꯈꯣꯏꯔꯝꯖꯔꯤ ꯍꯥꯏꯔꯣ ꯅ꯫ ꯍꯥꯏꯔꯣ꯫ ꯍꯥꯏꯔꯣ꯫ ꯀꯃꯥꯏ ꯈꯣꯏꯔꯝꯒꯦ ꯍꯥꯏꯔꯣ꯫ ꯍꯥꯏꯔꯣ꯫ ꯃꯌꯥꯝ ꯑꯩꯈꯣꯏ ꯍꯜꯂꯛꯑꯦ꯫ ꯑꯗꯣ ꯑꯥꯗ ꯁꯣꯔꯥꯠꯇꯗꯤ ꯑꯩꯈꯣꯏ ꯂꯧꯔꯛꯄ ꯉꯝꯃꯛꯇꯔꯦ꯫ ꯑꯗꯣ ꯃꯌꯥꯝ ꯃꯃꯥꯡꯗ ꯑꯩꯁꯨ ꯏꯀꯥꯏꯕꯅꯤꯅ ꯃꯌꯥꯝ ꯃꯃꯥꯡꯗ ꯆꯪꯉꯒ ꯂꯧꯔꯛꯇꯔꯦ꯫ ꯑꯁꯨꯝ ꯃꯤ ꯈꯔ ꯁꯨꯝ ꯅꯝꯃꯒ ꯂꯥꯛꯑꯦ ꯑꯩ꯫ ꯑꯗꯨꯅ ꯑꯩꯁꯨ ꯂꯣꯏꯁꯤꯟꯖꯔꯒꯦ꯫ ꯃꯇꯥꯡꯁꯤꯒ ꯂꯣꯏꯁꯤꯟꯖꯔꯒꯦ꯫ ꯑꯗꯣ ꯃꯌꯥꯝꯅ ꯑꯩꯒꯤ ꯚꯤꯗꯤꯑꯣꯁꯦ ꯅꯨꯡꯉꯥꯏꯔꯗꯤ ꯂꯥꯏꯛ, ꯁꯤꯌꯔ, ꯀꯣꯃꯦꯟ, ꯁꯕꯁꯀ꯭ꯔꯥꯏꯕ ꯇꯧꯕꯤꯔꯝꯃꯨ꯫ ꯁꯕꯁꯀ꯭ꯔꯥꯏꯕ ꯇꯧꯕ ꯀꯥꯎꯕꯤꯒꯅꯨ ꯃꯌꯥꯝ꯫ ꯑꯩꯒꯤ ꯆꯦꯅꯦꯜꯁꯦ ꯁꯞꯄꯣꯔꯠ ꯇꯧꯕꯤꯔꯛꯎ꯫ ꯃꯌꯥꯝꯗ ꯍꯟꯅ ꯍꯟꯅ ꯍꯥꯏꯖꯔꯤ, ꯃꯌꯥꯝ ꯁꯞꯄꯣꯔꯠ ꯇꯧꯕꯤꯔꯛꯎꯀꯣ ꯑꯩ ꯆꯦꯅꯦꯜꯁꯦ꯫ ꯃꯇꯥꯡꯁꯤꯒ ꯂꯣꯏꯁꯤꯟꯖꯔꯒꯦ꯫ ꯑꯩ ꯍꯨꯃꯥꯡꯅꯁꯨ ꯂꯣꯏꯔꯦ, ꯄꯣꯂꯥꯡꯅꯁꯨ ꯂꯣꯏꯔꯦ꯫ ꯕꯥꯏ꯫